ꯁꯂꯥꯏ ꯑꯊꯧꯕ ꯀꯪꯂꯩꯄꯥꯛꯀꯤ ꯅ꯭ꯌꯨꯂꯤ ꯏꯂꯦꯛꯇꯦꯗ ꯑꯣꯐꯤꯁ ꯕꯤꯌꯔꯔꯁ ꯍꯥꯏꯔꯦ꯫ ꯗꯤꯄꯦꯟꯗ꯭ꯔꯣ ꯂꯩꯁꯥꯡꯊꯦꯝꯅ ꯄ꯭ꯔꯁꯤꯗꯦꯟꯠ, ꯃꯤꯂꯟ ꯈꯨꯃꯟꯊꯦꯝ, M ꯈꯨꯃꯟꯅ ꯇ꯭ꯔꯦꯖꯔꯔ ꯄꯕ꯭ꯂꯤꯁꯤꯇꯤ, ꯑꯦꯝꯕꯔ J ꯆꯣꯡꯊꯥꯝꯅ ꯆꯤꯐ ꯑꯦꯗꯚꯥꯏꯖꯔ, ꯔꯤꯖꯟ ꯍꯨꯏꯗ꯭ꯔꯣꯝꯅ ꯑꯦꯁꯤꯁꯇꯦꯟꯠ ꯁꯦꯀ꯭ꯔꯦꯇꯔꯤ, ꯄꯔꯕꯤꯟ ꯆꯣꯡꯊꯥꯝꯅ ꯄꯕ꯭ꯂꯤꯁꯤꯇꯤ, ꯕ꯭ꯔꯤꯖꯤꯠ ꯋꯥꯡꯈꯦꯝꯅ ꯖꯦꯅꯔꯦꯜ ꯁꯦꯀ꯭ꯔꯦꯇꯔꯤ꯫ ꯃꯁꯥ ꯃꯁꯥꯁꯦ ꯎꯅꯔꯒ ꯎꯠꯂꯗꯤ ꯐꯖꯗꯧꯅꯦ꯫ ꯑꯩꯅ ꯄꯣꯁꯇꯔꯗ ꯑꯣꯏꯅ ꯎꯠꯂꯦ꯫ ꯏꯀꯥꯏꯖꯩ ꯍꯥꯏꯕ ꯑꯩꯗꯤ ꯃꯤ ꯎꯅꯔꯒ ꯋꯥꯔꯤ ꯁꯥꯕꯁꯦ꯫ ꯖꯦꯂꯤꯔꯣ ꯚꯦꯟꯆꯔꯁ, ꯍꯤꯌꯥꯡ ꯔꯥꯏꯗꯔꯁ, ꯁꯅꯥꯃꯍꯤ ꯃꯣꯇꯣꯔꯁ, ꯁꯂꯥꯏ ꯑꯊꯧꯕ ꯀꯪꯂꯩꯄꯥꯛ, ꯖꯋꯥꯏ HD motor club, motorcycle club, ꯇꯣꯉꯥꯟ ꯇꯣꯉꯥꯟꯕ ꯃꯈꯜꯒꯤ, ꯃꯦꯛꯂꯤ ꯔꯣꯌꯦꯜ ꯔꯥꯏꯗꯔꯁ꯫ ꯇꯨꯔꯦꯜꯒꯨꯝꯕ ꯂꯣꯛꯀꯨꯝꯕ ꯑꯃ ꯆꯦꯟꯕꯒꯤ ꯃꯈꯣꯜ ꯇꯥꯏ꯫ ꯑꯗꯨꯅ ꯁꯣꯝ ꯅꯥꯀꯟꯗ ꯃꯃꯥꯡꯗ ꯂꯥꯛꯑꯝꯕ ꯀꯥꯟꯗ ꯁꯣꯝ ꯅꯥꯀꯟ ꯁꯨ ꯌꯧꯔꯝꯗ꯭ꯔꯦ, ꯆꯪꯉꯝꯗ꯭ꯔꯦ꯫ ꯌꯥꯝꯅ ꯍꯟꯖꯤꯜ ꯍꯟꯖꯤꯜꯂꯒ ꯆꯪꯅꯤꯡꯕ ꯍꯥꯏꯇꯥꯔꯦ꯫ ꯁꯤꯗ ꯂꯣꯛ, ꯑꯩꯈꯣꯏꯒꯤ ꯂꯥꯏꯃꯇꯣꯟ ꯏꯜꯂꯛꯏꯅꯦ꯫ ꯑꯣ, ꯏꯁꯤꯡꯗꯤ ꯑꯝꯇ ꯆꯦꯟꯗ꯭ꯔꯦꯅꯦ ꯁꯤꯗꯤ꯫ ꯃꯆꯥ ꯃꯆꯥꯗꯤ ꯆꯦꯟꯕ, ꯏꯁꯤꯡ ꯌꯥꯝ ꯑꯄꯤꯛꯄ ꯏꯁꯤꯡ꯫ ꯂꯥꯏꯃꯇꯣꯜꯒꯤ ꯆꯤꯡꯁꯥꯡ ꯄꯔꯦꯡꯗꯒꯤ ꯆꯦꯟꯊꯔꯛꯄ ꯆꯤꯡꯈꯣꯡꯅꯦ ꯁꯤꯁꯤꯅ ꯑꯃꯨꯛ PP park ꯂꯩꯔꯤꯁꯤꯅ꯫ ꯑꯗꯣ ꯄꯨꯈ꯭ꯔꯤꯒꯨꯝꯕ ꯁꯤꯗꯩ ꯇꯧꯊꯣꯛꯑꯒ ꯁꯣꯝ ꯅꯥꯀꯟꯗ ꯊꯣꯟꯈꯤꯕꯒꯤ ꯃꯥꯜꯂꯦ꯫ ꯅꯪꯒꯤꯁꯤꯅ ꯒꯨꯗ ꯃꯦꯟ ꯔꯥꯏꯗꯔ ꯍꯥꯏꯔ? ꯁꯤꯟꯁ 2018ꯗꯒꯤ꯫ ꯑꯁꯤꯗꯅ ꯃꯄꯥꯟ ꯏꯄꯥꯟ ꯊꯣꯛꯐꯝ ꯑꯣꯏꯔ ꯃꯥꯜꯂꯦ, ꯁꯤꯗ ꯈꯜꯂ ꯂꯩꯔꯤ꯫ ꯑꯗꯣ ꯃꯌꯥꯝꯅ ꯑꯩꯉꯣꯟꯗ PP ꯄꯥꯔꯛꯀꯤ ꯐꯣꯟ ꯅꯝꯕꯔ ꯍꯦꯛ ꯍꯪꯕꯗꯣ, ꯑꯩ ꯐꯣꯟ ꯅꯝꯕꯔꯁꯦ ꯑꯁꯦꯡꯕ ꯈꯪꯖꯗꯦ꯫ ꯚꯤꯗꯤꯑꯣ ꯎꯠꯄꯩ ꯈꯛꯇꯅꯤ, ꯃꯃꯥꯡꯗꯁꯨ ꯎꯠꯆꯕꯗꯣ꯫ ꯑꯩ ꯐꯣꯟ ꯅꯝꯕꯔꯗꯣ ꯑꯁꯦꯡꯕ ꯈꯪꯖꯗꯕꯅꯤ, ꯃꯌꯥꯝꯅ ꯍꯪꯕ ꯀꯥꯟꯗ ꯑꯩꯅ ꯄꯤꯕ ꯉꯝꯗꯕꯗꯣ꯫ ꯑꯗꯨꯕꯨ ꯃꯣꯏꯒꯤ ꯑꯣꯅꯔꯁꯦ ꯀꯗꯥꯏꯗ ꯂꯩ, ꯀꯃꯥꯏꯅ ꯎꯅꯗꯣꯏꯅꯣꯁꯦ ꯑꯩꯁꯨ ꯈꯪꯗ꯭ꯔꯤꯕ ꯏꯁꯥꯁꯦ꯫ ꯑꯗꯨꯗꯨꯒꯤꯅꯦ ꯑꯩꯅ ꯐꯣꯟ ꯅꯝꯕꯔ ꯄꯤꯕ ꯉꯝꯖꯗꯕꯗꯣ꯫ ꯑꯗꯣ ꯄꯤꯛꯅꯤꯛꯀꯤ ꯁ꯭ꯄꯣꯠ ꯑꯣꯏꯅ ꯃꯌꯥꯝꯅ ꯂꯥꯛꯑꯒ ꯉꯥꯛꯇꯪ ꯆꯥꯛ ꯏꯁꯤꯡ ꯊꯣꯡꯉꯒ ꯆꯥꯐꯝ, ꯇꯣꯉꯥꯟ ꯇꯣꯉꯥꯟꯕ ꯍꯠ, ꯑꯁꯣꯝ ꯅꯥꯀꯟ ꯁꯥꯏꯠꯇꯁꯨ ꯇꯣꯉꯥꯟ ꯇꯣꯉꯥꯟꯕ ꯍꯠ ꯂꯩ, ꯁꯣꯝ ꯅꯥꯀꯟ ꯁꯥꯏꯠꯇꯁꯨ ꯆꯤꯡꯗꯁꯨ ꯍꯠ ꯃꯌꯥꯝ ꯂꯩ, ꯃꯁꯤꯡ ꯌꯥꯝꯅ ꯂꯩ꯫ ꯑꯗꯨꯅ ꯅꯣꯡꯃꯗ ꯄꯤꯛꯅꯤꯛ ꯃꯐꯝ, ꯄꯤꯛꯅꯤꯛ ꯑꯣꯏꯅ ꯍꯣꯜ ꯇꯧꯕ ꯌꯥꯕꯁꯤ ꯕꯨꯀꯤꯡ ꯐꯨꯜ ꯑꯣꯏꯗ꯭ꯔꯒꯗꯤ ꯃꯣꯔ ꯗꯦꯟ 20ꯒꯨꯝꯕ, 30ꯒꯨꯝꯕꯗꯤ ꯑꯣꯏꯔꯝꯗꯧ ꯃꯥꯜꯂꯦ ꯍꯠ ꯃꯁꯤꯡꯁꯦ꯫ ꯁꯣꯝ ꯅꯥꯀꯟꯒꯤꯗꯣ ꯀꯔꯤ ꯆꯠꯃꯟꯗꯗꯅ ꯃꯃꯤꯡꯒ ꯂꯣꯏ ꯀꯥꯎꯔꯦꯅꯦ꯫ ꯈꯨꯔꯈꯨꯜ, ꯀꯣꯟꯁꯥ ꯈꯨꯜ, ꯀꯣꯟꯁꯥ ꯈꯨꯜꯗ ꯑꯩꯈꯣꯏ ꯍꯠ ꯃꯆꯥ ꯃꯆꯥ ꯁꯥꯔꯒ ꯑꯗꯨꯗ ꯄꯩꯁꯥ ꯂꯧꯋꯤꯗꯅ, ꯑꯗꯨꯃꯥꯏꯅ ꯇꯧꯕ ꯃꯑꯣꯡꯅꯤꯗ꯫ ꯑꯗꯣ ꯕꯨꯀꯤꯡꯒꯤ ꯆꯥꯔꯖꯅꯆꯤꯡꯕ ꯀꯌꯥ ꯀꯌꯥ ꯂꯧꯔꯤꯅꯣ, ꯍꯠ ꯑꯃꯗ ꯀꯌꯥ ꯀꯌꯥ ꯂꯧꯔꯤꯅꯣ ꯍꯥꯏꯕꯗꯣ, ꯑꯗꯨꯒꯨꯝꯕ ꯏꯟꯐꯣꯔꯃꯦꯁꯟꯁꯨ ꯑꯩꯉꯣꯟꯗ ꯀꯩꯝꯇ ꯂꯩꯖꯗꯦ꯫ ꯑꯩꯗꯤ ꯆꯪꯉꯒ ꯚꯤꯗꯤꯑꯣ ꯅꯝꯕ ꯈꯛꯇꯅꯦ, ꯑꯗꯨꯗꯨꯅ ꯂꯩꯇꯕꯅꯤꯅ ꯑꯩꯅ ꯏꯟꯐꯣꯔꯃꯦꯁꯟꯗꯣ ꯄꯤꯕ ꯉꯝꯖꯗꯕꯅꯤ꯫ ꯁꯤ ꯃꯊꯛꯁꯤꯗꯅ ꯑꯃꯨꯛ, ꯁꯤꯁꯨ ꯄꯤꯛꯅꯤꯛꯀꯤ ꯑꯣꯏ ꯃꯥꯜꯂꯦ꯫ ꯅꯠꯇꯦ, ꯑꯣꯛ ꯂꯣꯏꯐꯝ ꯑꯣꯏ ꯃꯥꯜꯂꯦ꯫ ꯅꯠꯇꯦ, ꯄꯤꯛꯅꯤꯛꯀꯤꯅꯤ꯫ ꯃꯤ ꯂꯩ, ꯃꯤ ꯂꯩ, ꯃꯤ ꯂꯩ꯫ ꯆꯪꯕ ꯌꯥꯗꯦ꯫ ꯁꯤꯗ ꯁꯨꯃꯥꯏꯅ ꯇꯧꯔꯒ ꯏꯁꯤꯡ ꯆꯦꯟꯊꯐꯝꯁꯤꯗ ꯖꯔ ꯀꯥꯈꯠꯈꯤꯗꯧꯕ꯫ ꯁꯤꯗ ꯄꯤꯛꯅꯤꯛꯀꯤ ꯑꯃ, ꯑꯅꯤ, ꯑꯍꯨꯝ, ꯃꯔꯤ ꯁꯨꯝ ꯂꯩꯔꯦ꯫ ꯑꯗꯨꯒ ꯃꯜꯇꯤ ꯄꯔꯄꯁ ꯍꯣꯜ ꯍꯥꯏꯇꯥꯔꯦ, ꯁꯤꯗ ꯂꯩꯁꯤꯅ ꯑꯆꯧ ꯑꯆꯧꯕ ꯐꯪꯁꯟ ꯇꯧꯕ ꯌꯥꯕ꯫ ꯉꯁꯤꯃꯛꯁꯨ ꯁꯂꯥꯏ ꯑꯊꯧꯕ ꯀꯪꯂꯩꯄꯥꯛꯀꯤ ꯁꯦꯀꯦꯟ ꯐꯥꯎꯟꯗꯦꯁꯟ ꯗꯦ ꯇꯧꯔꯤꯕꯒꯤ ꯃꯐꯝꯗꯨꯅꯤ꯫ ꯌꯥꯝ ꯐꯖꯕ ꯏꯁꯇ꯭ꯔꯛꯆꯔꯗ ꯋꯥ ꯉꯥꯛꯇꯅ ꯁꯥꯕ, ꯑꯗꯨꯒ ꯃꯊꯛꯇꯅ ꯇꯤꯟꯕꯨꯗꯤ ꯀꯨꯞꯄꯤꯀꯣ꯫ ꯑꯗꯨꯒ ꯍꯦꯛ ꯅꯥꯀꯟꯁꯤꯗ ꯍꯧꯖꯤꯛ ꯏꯁꯤꯡ ꯆꯥꯎꯔꯦ, ꯃꯃꯥꯡꯗꯗꯤ ꯆꯥꯎꯍꯧꯗꯕꯅꯤ꯫ ꯑꯗꯣ ꯍꯧꯖꯤꯛꯇꯤ ꯅꯣꯡ ꯇꯥꯕꯅ ꯃꯔꯝ ꯑꯣꯏꯔꯒ ꯏꯁꯤꯡ ꯆꯥꯎꯔꯦ꯫ ꯁꯣꯝ ꯅꯥꯀꯟꯗ ꯑꯩꯈꯣꯏꯒꯤ ꯑꯦꯟꯇ꯭ꯔꯥꯟꯁ ꯒꯦꯠ ꯂꯩꯔꯤ꯫ ꯊꯛ ꯂꯣꯡ ꯆꯪꯉꯛꯄꯒ ꯁꯤꯗ ꯍꯦꯛꯇ ꯂꯥꯟꯁꯤꯜꯂꯒꯁꯨ ꯇꯥꯔꯦ꯫ ꯑꯗꯨꯒ ꯑꯦꯟꯇ꯭ꯔꯥꯟꯁ ꯒꯦꯠꯇꯨꯗꯒꯤ ꯁꯨꯃꯥꯏꯅ ꯇꯧꯔꯒ ꯑꯁꯣꯝ ꯂꯥꯛꯑꯒ ꯋꯥꯒ ꯍꯧꯔꯤꯕ ꯑꯦꯔꯤꯌꯥꯁꯤ ꯃꯃꯥꯡ ꯂꯥꯛꯄꯗꯣ, ꯑꯗꯨ ꯁꯨꯃꯥꯏꯅ ꯇꯧꯔꯒ ꯑꯗꯨꯝ ꯑꯁꯤꯗꯁꯨ ꯇꯥꯔꯦ꯫ ꯑꯗꯨꯒ ꯍꯩꯀꯣꯜ ꯂꯩꯀꯣꯜꯅꯆꯤꯡꯕ ꯂꯩ ꯍꯦꯛꯄꯤꯒꯅꯨ, ꯐꯥꯏꯟ ꯔꯨꯄꯤꯁ 500꯫ ꯂꯩ ꯍꯦꯛꯄ ꯌꯥꯗꯦ꯫ ꯁꯨꯝ ꯄꯥꯜꯂꯤꯕ ꯈꯣꯠꯂꯤꯕ ꯍꯩꯄꯥꯜ ꯂꯩꯄꯥꯜ ꯎꯄꯥꯜ ꯃꯌꯥꯝꯁꯦ ꯀꯩꯝꯇ ꯍꯦꯛꯄ ꯌꯥꯗꯦ꯫ ꯑꯗꯨꯒ ꯗꯁꯕꯤꯟ ꯃꯦꯅꯦꯖꯃꯦꯟ ꯁꯤꯁꯨ ꯋꯥꯅꯤꯅꯦ꯫ ꯑꯗꯣ ꯌꯣꯡꯆꯥꯛ ꯄꯥꯝꯕꯤ꯫ ꯑꯗꯣ ꯏꯌꯥꯝꯕ ꯕ꯭ꯂꯣꯛ ꯑꯃꯗ ꯂꯩꯔꯝꯃꯦ꯫ ꯍꯣꯏ, ꯑꯦꯛꯁꯄ꯭ꯂꯣꯔꯤꯡ ꯃꯅꯤꯄꯨꯔ꯫ ꯌꯥꯏꯐꯔꯦ ꯏꯌꯥꯝꯕ꯫ ꯌꯥꯏꯐꯔꯦ꯫ ꯏꯌꯥꯝꯕ ꯍꯛꯆꯥꯡꯗꯤ ꯐꯤꯠꯇ ꯂꯩꯗ ꯂꯩꯔꯝꯃꯦ ꯏꯌꯥꯝꯕ꯫ ꯆꯤꯡ ꯅꯨꯡꯇꯤꯒꯤ ꯆꯦꯟꯕꯗꯨꯅ ꯃꯥꯜꯂꯦ꯫ ꯍꯥꯟꯅꯗꯤ ꯐꯤꯠ ꯑꯣꯏꯗꯕ꯫ ꯑꯗꯦ, ꯑꯩꯈꯣꯏꯅ ꯁꯨꯝ ꯚꯤꯗꯤꯑꯣꯗ ꯎꯕꯅꯤꯅ, ꯍꯥꯏꯗꯤ ꯔꯤꯌꯦꯜ ꯂꯥꯏꯐꯇ ꯎꯔꯀꯥꯟꯗ, ꯍꯥꯏꯗꯤ ꯍꯛꯆꯥꯡ ꯌꯥꯝ ꯐꯤꯠ ꯑꯣꯏꯗꯩꯌꯦꯕ꯫ ꯑꯩ ꯁꯣꯔ ꯊꯤꯡꯉꯤꯅꯦ, ꯅꯪ ꯚꯤꯗꯤꯑꯣ ꯅꯝꯃꯛꯄ ꯑꯩ ꯄꯨꯛ ꯀꯪꯁꯤꯜꯂꯤꯅꯦ꯫ ꯅꯠꯇ꯭ꯔꯗꯤ ꯀꯪꯊꯣꯛꯇꯣꯏꯕ꯫ ꯃꯅꯤꯡꯒ ꯍꯥꯏꯐꯦꯠ ꯍꯥꯏꯐꯦꯠ ꯇꯨꯝꯂꯤ ꯇꯨꯝꯂꯤ ꯇꯧꯕꯗꯣ, ꯑꯗꯨꯝꯕ ꯄꯨꯡꯗꯣꯟ꯫ ꯉꯁꯥꯏ ꯍꯥꯏꯖꯕꯗꯣ, ꯃꯜꯇꯤ ꯄꯔꯄꯁ ꯍꯣꯜ ꯂꯩꯔꯦ꯫ ꯀꯥꯏꯗꯩꯅꯣ ꯈꯣꯡꯉꯛꯏꯁꯦ ꯈꯪꯗꯕꯤꯅꯦ, ꯃꯁꯛ ꯎꯗꯕꯤꯅꯦ ꯃꯁꯤꯁꯦ꯫ ꯌꯦꯟ ꯈꯔ ꯂꯣꯏꯔꯤ, ꯕꯣꯏꯂꯔꯒꯨꯝꯕ꯫ ꯁꯤ ꯂꯩꯁꯤꯅ ꯒꯧꯇꯝ ꯕꯨꯙꯒꯤ ꯃꯥꯔꯀꯥ꯫ ꯕꯨꯙ ꯑꯉꯥꯡ꯫ ꯑꯃꯅ ꯃꯆꯤꯟ ꯈꯨꯝꯕ, ꯑꯃꯅ ꯅꯣꯛꯄ, ꯑꯃꯅ ꯈꯨꯠ ꯇꯤꯡꯊꯣꯛꯄ, ꯑꯃꯅ ꯐꯝꯃꯒ ꯌꯥꯝ ꯐꯖꯅ ꯅꯣꯛꯄ꯫ ꯍꯧꯖꯤꯛ ꯅꯣꯡ ꯇꯥꯕꯅ ꯃꯔꯝ ꯑꯣꯏꯔꯒ ꯏꯁꯪ ꯀꯥꯁꯤꯜꯂꯒ ꯈꯔ ꯃꯑꯣꯡ ꯇꯥꯗꯕꯤꯗ ꯂꯩꯔꯤ, ꯃꯣꯠꯂꯒ ꯂꯩꯔꯤ꯫ ꯍꯥꯟꯅ ꯔꯪ ꯑꯉꯧꯕ ꯇꯩꯔꯝꯃꯤꯔꯥ, ꯅꯠꯇ꯭ꯔꯒꯅ ꯃꯆꯨꯁꯤꯗꯩ ꯀꯣꯛꯊꯔꯤꯔꯥ? ꯂꯦꯄ꯭ꯔꯣꯁꯤ ꯅꯥꯕꯗꯧꯅ ꯂꯣꯏ ꯂꯩꯔꯦ꯫ ꯂꯦꯄ꯭ꯔꯣꯁꯤ ꯂꯥꯌꯦꯡꯕꯗ ꯐꯕ ꯂꯥꯏꯅꯥꯅꯤ, ꯆꯤꯡꯅꯕꯤꯒꯅꯨ꯫ ꯆꯨꯆꯨ ꯔꯥꯃꯩ ꯍꯥꯏꯕꯗꯣ ꯌꯥꯝ ꯍꯧꯔꯦ꯫ ꯐꯠ ꯂꯥꯎꯅ ꯊꯠꯂꯒ ꯍꯦꯛꯇ ꯑꯩꯈꯣꯏꯒꯤ ꯁꯤꯗ ꯑꯅꯧ ꯑꯅꯧꯕ ꯄꯥꯜꯂꯛꯄꯗꯣ ꯐꯠ ꯂꯥꯎꯅ ꯊꯠꯂꯒ ꯍꯦꯛꯇ ꯆꯥꯕ ꯌꯥꯕ, ꯃꯇꯣꯟꯁꯤꯁꯨ ꯆꯥꯕ ꯌꯥꯕ ꯆꯨꯆꯨ ꯔꯥꯃꯩ ꯌꯥꯝ ꯍꯧꯔꯦ꯫ ꯑꯗꯨꯒ ꯁꯨꯝꯕꯁꯤꯗꯤ ꯁꯝꯕ꯭ꯔꯩ ꯁꯦꯛꯄꯤꯜꯒꯨꯝꯕꯁꯤꯗꯤ ꯆꯥꯕ ꯌꯥꯗꯕꯤꯅꯤ꯫ ꯁꯨꯃꯥꯏꯅ ꯇꯧꯗꯅ ꯉꯁꯤ ꯁꯂꯥꯏ ꯑꯊꯧꯕ ꯀꯪꯂꯩꯄꯥꯛ SAKꯒꯤ ꯐꯥꯎꯟꯗꯦꯁꯟ ꯗꯦ, ꯁꯦꯀꯦꯟ ꯐꯥꯎꯟꯗꯦꯁꯟ ꯗꯦꯒꯤ ꯃꯤꯡꯖꯦꯜ ꯑꯃꯅꯦ, ꯂꯦꯡꯌꯥꯟ ꯑꯃꯅꯦ, ꯂꯦꯡꯌꯥꯟ ꯑꯃ ꯌꯥꯟꯕꯤꯔꯦ, ꯑꯗꯨꯒ ꯃꯤꯡꯖꯦꯜ ꯑꯃ ꯄꯤꯕꯤꯔꯦ꯫ ꯑꯗꯨꯒ ꯉꯁꯤꯗꯤ ꯄꯨꯔꯥ ꯍꯥꯎꯁꯐꯨꯜꯅꯦ ꯍꯧꯖꯤꯛ ꯂꯩꯔꯤꯁꯦ꯫ ꯒꯥꯔꯤ ꯑꯆꯧꯕꯁꯨ ꯃꯌꯥꯝ ꯂꯩꯔꯦ, ꯍꯥꯎꯁꯐꯨꯜ, ꯄꯨꯔꯥ ꯍꯥꯎꯁꯐꯨꯜ ꯑꯣꯏꯔꯦ꯫ ꯏꯟꯚꯥꯏꯠ ꯇꯧꯕꯤꯔꯛꯇꯅ ꯑꯩꯕꯨꯁꯨ ꯁꯔꯨꯛ ꯌꯥꯕ ꯐꯪꯍꯟꯕꯤꯕ ꯑꯗꯨꯛꯀꯤ ꯃꯇꯤꯛ ꯂꯦꯡꯕꯤꯔꯤꯕ ꯃꯌꯥꯝ ꯄꯨꯝꯅꯃꯛꯇ ꯂꯃꯟ ꯇꯣꯟꯁꯤꯟꯖꯔꯤ ꯑꯃꯗꯤ ꯏꯀꯣꯛ ꯅꯣꯟꯖꯔꯤ꯫ ꯑꯗꯣ ꯌꯥꯝ ꯍꯥꯏꯕ ꯍꯩꯖꯗꯦ꯫ ꯃꯇꯥꯡ ꯁ꯭ꯋꯥꯏꯗ ꯂꯣꯏꯁꯤꯟꯖꯒꯦ꯫ ꯃꯥꯏꯛꯁꯦ ꯑꯃꯨꯛ ꯏꯆꯟꯗ ꯑꯃꯨꯛ ꯁꯤꯟꯅꯖꯒꯦ꯫ ꯂꯣꯏꯁꯤꯟꯖꯔꯒꯦ ꯃꯌꯥꯝ꯫